ꯆꯥꯏꯅꯥꯒ ꯂꯥꯟ ꯑꯧꯔꯥꯏꯃꯤꯟꯅꯕꯗ ꯄꯨꯇꯤꯟ ꯁꯔꯨꯛ ꯌꯥꯈ꯭ꯔꯦ꯫ ꯔꯁꯤꯌꯥꯒꯤ ꯄ꯭ꯔꯁꯤꯗꯦꯟꯠ ꯚ꯭ꯂꯦꯗꯤꯃꯤꯔ ꯄꯨꯇꯤꯟꯅ ꯂꯩꯕꯥꯛ ꯄꯣꯛꯄ ꯅꯨꯃꯤꯠꯇ ꯃꯍꯥꯛꯀꯤ ꯂꯩꯕꯥꯛꯀꯤ ꯅꯣꯡꯄꯣꯛ ꯊꯪꯕ ꯁꯔꯨꯛꯇ ꯆꯥꯏꯅꯥ ꯑꯃꯁꯨꯡ ꯑꯇꯩ ꯂꯩꯕꯥꯛꯁꯤꯡꯗꯒꯤ ꯂꯥꯟꯃꯤꯁꯤꯡ ꯌꯥꯎꯕ ꯋꯥꯔ ꯒꯦꯝꯁꯤꯡꯗ ꯁꯔꯨꯛ ꯌꯥꯈ꯭ꯔꯦ꯫ ꯃꯣꯁꯀꯣꯅ ꯌꯨꯀ꯭ꯔꯦꯟꯗ ꯆꯠꯊꯕ ꯊꯧꯑꯣꯡꯒꯤ ꯋꯥꯍꯧꯗ ꯅꯣꯡꯆꯨꯞꯀ ꯀꯟꯅ ꯎꯪꯈꯠꯅꯔꯤꯉꯩ ꯁꯒꯣꯜꯁꯦꯜ ꯅꯨꯃꯤꯠꯇꯒꯤ ꯍꯧꯈꯤꯕ ꯆꯌꯣꯜ ꯆꯨꯞꯅ ꯆꯠꯊꯒꯗꯕ ꯂꯥꯟ ꯑꯧꯔꯥꯏꯃꯤꯟꯅꯕ ꯑꯁꯤꯅ ꯔꯁꯤꯌꯥ ꯑꯃꯁꯨꯡ ꯆꯥꯏꯅꯥꯒꯤ ꯃꯔꯛꯇ ꯗꯤꯐꯦꯟꯁꯀꯤ ꯃꯔꯤꯁꯤꯡ ꯍꯦꯟꯒꯠꯂꯛꯄ ꯎꯠꯄ ꯑꯃꯁꯨꯡ ꯃꯣꯁꯀꯣꯅ ꯂꯩꯕꯥꯛ ꯑꯁꯤꯒꯤ ꯂꯥꯟꯃꯤꯁꯤꯡ ꯌꯨꯀ꯭ꯔꯦꯟꯗ ꯂꯥꯟ ꯁꯣꯛꯅꯗꯨꯅ ꯂꯩꯔꯤꯕ ꯃꯅꯨꯡ ꯑꯣꯏꯔꯕ ꯐꯥꯎꯕꯗ ꯑꯆꯧꯕ ꯂꯥꯟ ꯑꯧꯔꯥꯏꯕꯒꯤ ꯊꯕꯛꯁꯤꯡ ꯆꯠꯊꯅꯕ ꯂꯥꯟꯃꯤ ꯑꯃꯁꯨꯡ ꯈꯨꯠꯂꯥꯏ ꯃꯔꯥꯡ ꯀꯥꯏꯅ ꯂꯩ ꯍꯥꯏꯕꯗꯨ ꯑꯗꯨꯁꯨ ꯎꯠꯄ ꯄꯥꯝꯃꯦ꯫ ꯔꯁꯤꯌꯥꯒꯤ ꯗꯤꯐꯦꯟꯁ ꯃꯤꯅꯤꯁꯇ꯭ꯔꯤꯅ ꯍꯥꯏꯈꯤ, ꯚꯣꯁꯇꯣꯛ 2022, ꯏꯁ 2022 ꯑꯦꯛꯁꯔꯁꯥꯏꯖ ꯑꯁꯤ ꯔꯁꯤꯌꯥꯒꯤ ꯐꯥꯔ ꯏꯁ ꯑꯃꯁꯨꯡ ꯁꯤ ꯑꯣꯐ ꯖꯄꯥꯟꯗ ꯂꯥꯟꯃꯤ 50,000 ꯍꯦꯟꯅ ꯑꯃꯁꯨꯡ ꯑꯦꯌꯔ ꯁ꯭ꯇꯥꯐ 140 ꯑꯃꯁꯨꯡ ꯂꯥꯟꯒꯤ ꯖꯍꯥꯖ 60 ꯌꯥꯎꯅ ꯐꯥꯌꯔꯤꯡ ꯔꯦꯟꯖ ꯇꯔꯦꯠꯇ ꯌꯨꯝꯁꯀꯩꯁ ꯅꯨꯃꯤꯠ ꯐꯥꯎꯕ ꯆꯠꯊꯒꯅꯤ꯫ ꯂꯥꯟ ꯑꯧꯔꯥꯏꯕ ꯑꯁꯤꯗ ꯍꯥꯟꯅ ꯁꯣꯚꯤꯌꯦꯠ ꯌꯨꯅꯤꯌꯟꯒꯤ ꯂꯩꯕꯥꯛꯁꯤꯡ ꯑꯣꯏꯔꯝꯕ ꯇꯣꯉꯥꯟ ꯇꯣꯉꯥꯟꯕ ꯂꯩꯕꯥꯛꯁꯤꯡ ꯆꯥꯏꯅꯥ, ꯏꯟꯗꯤꯌꯥ, ꯂꯥꯎꯁ, ꯃꯣꯡꯒꯣꯂꯤꯌꯥ, ꯅꯤꯀꯥꯔꯥꯒꯨꯋꯥ ꯑꯃꯁꯨꯡ ꯁꯤꯔꯤꯌꯥꯗꯒꯤ ꯂꯥꯟꯃꯤꯁꯤꯡ ꯁꯔꯨꯛ ꯌꯥꯔꯦ꯫ ꯂꯥꯟ ꯑꯧꯔꯥꯏꯕ ꯑꯁꯤꯒꯤꯗꯃꯛꯇ ꯕꯩꯖꯤꯡꯅ ꯂꯥꯟꯃꯤ 2,000 ꯍꯦꯟꯅ, ꯃꯤꯂꯤꯇꯔꯤ ꯚꯦꯍꯤꯀꯜ 300 ꯍꯦꯟꯅ, ꯑꯦꯌꯔꯀ꯭ꯔꯥꯐ 21 ꯑꯃꯁꯨꯡ ꯂꯥꯟꯒꯤ ꯖꯍꯥꯖ ꯑꯍꯨꯝꯒ ꯂꯣꯏꯅꯅ ꯊꯥꯈ꯭ꯔꯦ ꯍꯥꯏꯅ ꯆꯥꯏꯅꯤꯁ ꯅ꯭ꯌꯨꯁ ꯔꯤꯄꯣꯔꯠꯁꯤꯡꯅ ꯍꯥꯏꯔꯦ꯫ ꯂꯥꯟ ꯑꯧꯔꯥꯏꯕ ꯑꯁꯤꯒꯤ ꯃꯅꯨꯡ ꯆꯟꯅ ꯔꯁꯤꯌꯥ ꯑꯃꯁꯨꯡ ꯆꯥꯏꯅꯥꯒꯤ ꯅꯦꯚꯤꯁꯤꯡꯅ ꯁꯤ ꯑꯣꯐ ꯖꯄꯥꯟꯗ ꯁꯤ ꯀꯝꯃꯨꯅꯤꯀꯦꯁꯟꯁꯤꯡ ꯉꯥꯛ ꯁꯦꯟꯅꯕ ꯑꯃꯁꯨꯡ ꯁꯃꯨꯗ꯭ꯔ ꯈꯣꯡꯕꯥꯟ ꯅꯛꯄ ꯃꯐꯝꯁꯤꯡꯗ ꯒ꯭ꯔꯥꯎꯟ ꯐꯣꯔꯁꯁꯤꯡꯒꯤ ꯃꯇꯦꯡ ꯄꯥꯡꯕ ꯖꯣꯏꯟꯠ ꯑꯦꯛꯁꯟ ꯄ꯭ꯔꯦꯛꯇꯤꯁ ꯇꯧꯔꯦ꯫ ꯆꯥꯏꯅꯥꯅ ꯂꯩꯕꯥꯛ ꯑꯁꯤꯒꯤ ꯃꯤꯂꯤꯇꯔꯤꯒꯤ ꯕ꯭ꯔꯥꯟꯆ ꯑꯍꯨꯝꯗꯒꯤ ꯂꯥꯟꯃꯤꯁꯤꯡ ꯔꯁꯤꯌꯥꯗ ꯄꯥꯡꯊꯣꯛꯄ ꯂꯥꯟ ꯑꯧꯔꯥꯏꯕꯒꯤ ꯊꯧꯔꯝ ꯑꯃꯈꯛꯇꯗ ꯊꯥꯕ ꯍꯟꯗꯛꯀꯤ ꯑꯁꯤꯅ ꯑꯍꯥꯟꯕꯅꯤ꯫ ꯄꯨꯇꯤꯟꯅ ꯃꯍꯥꯛꯀꯤ ꯂꯥꯟꯃꯤꯁꯤꯡ ꯐꯦꯕ꯭ꯔꯨꯋꯥꯔꯤ 24ꯗ ꯌꯨꯀ꯭ꯔꯦꯟꯗ ꯊꯥꯈ꯭ꯔꯕ ꯃꯇꯨꯡꯗꯒꯤ ꯃꯣꯁꯀꯣ ꯑꯃꯁꯨꯡ ꯕꯩꯖꯤꯡꯒꯤ ꯃꯔꯛꯇ ꯃꯔꯤ ꯅꯛꯁꯤꯟꯅꯕ ꯍꯦꯟꯒꯠꯂꯛꯄꯒꯤ ꯈꯨꯗꯝ ꯆꯥꯏꯅꯥꯒꯤ ꯊꯧꯑꯣꯡ ꯑꯁꯤꯅ ꯎꯠꯂꯦ꯫ ꯔꯁꯤꯌꯥꯒꯤ ꯊꯧꯑꯣꯡꯁꯤꯡ ꯌꯥꯅꯤꯡꯗꯕ ꯐꯣꯡꯗꯣꯛꯎ ꯍꯥꯏꯕ ꯆꯥꯏꯅꯥꯅ ꯀꯟꯅ ꯌꯥꯈꯤꯗꯦ꯫ ꯆꯥꯏꯅꯥꯅ US ꯑꯃꯁꯨꯡ ꯅꯦꯇꯣꯕꯨ ꯃꯣꯁꯀꯣꯗ ꯈꯠꯅꯕ ꯍꯧꯕꯒꯤ ꯃꯔꯥꯜ ꯁꯤꯈꯤ ꯑꯃꯁꯨꯡ ꯅꯣꯡꯆꯨꯞꯀꯤ ꯂꯩꯕꯥꯛꯁꯤꯡꯅ ꯔꯁꯤꯌꯥꯗ ꯑꯊꯤꯡꯕꯁꯤꯡ ꯊꯝꯕꯕꯨ ꯌꯥꯅꯤꯡꯗꯕ ꯐꯣꯡꯗꯣꯛꯈꯤ꯫ ꯃꯗꯨꯒꯤ ꯄꯥꯎꯈꯨꯝꯗ ꯍꯟꯗꯛ US house speaker Nancy ꯄꯦꯂꯣꯁꯤꯅ ꯇꯥꯏꯋꯥꯟꯗ ꯆꯠꯈꯤꯕ ꯑꯗꯨꯒꯤ ꯃꯇꯥꯡꯗ USꯀ ꯎꯪꯈꯠꯅꯕꯗ ꯀ꯭ꯔꯦꯝꯂꯤꯟꯅ ꯕꯩꯖꯤꯡꯕꯨ ꯌꯥꯝꯅ ꯀꯟꯅ ꯁꯧꯒꯠꯈꯤ꯫ ꯏꯟꯗꯤꯌꯥ ꯆꯥꯏꯅꯥꯒ ꯂꯩꯅꯕ ꯃꯔꯤꯁꯤꯡ ꯐꯒꯠꯍꯟꯅꯕ ꯄꯨꯇꯤꯟꯒꯤ ꯑꯅꯧꯕ ꯐꯣꯔꯦꯟ ꯄꯣꯂꯤꯁꯤ, ꯔꯁꯤꯌꯟ ꯋꯥꯔꯜ꯫ ꯔꯁꯤꯌꯟ ꯂꯣꯟ ꯉꯥꯡꯕ ꯃꯤꯑꯣꯏꯁꯤꯡ ꯁꯧꯒꯠꯅꯕ ꯃꯄꯥꯟ ꯂꯩꯕꯥꯛꯁꯤꯡꯗ ꯈꯨꯠ ꯊꯤꯡꯖꯤꯟꯕ ꯌꯥꯅꯕ ꯀꯟꯖꯔꯕꯦꯇꯤꯚ ꯑꯥꯏꯗꯤꯌꯣꯂꯣꯖꯤꯁꯤꯡꯅ ꯁꯤꯖꯤꯟꯅꯕ ꯋꯥꯍꯩ ꯔꯁꯤꯌꯟ ꯋꯥꯔꯜꯒꯤ ꯑꯀꯣꯏꯕꯗ ꯁꯥꯒꯠꯄ ꯑꯅꯧꯕ ꯐꯣꯔꯦꯟ ꯄꯣꯂꯤꯁꯤ ꯗꯣꯛꯇ꯭ꯔꯤꯟ ꯑꯃ ꯉꯔꯥꯡ ꯄ꯭ꯔꯁꯤꯗꯦꯟꯠ ꯚ꯭ꯂꯦꯗꯤꯃꯤꯔ ꯄꯨꯇꯤꯟꯅ ꯑꯦꯄ꯭ꯔꯨꯞ ꯇꯧꯈ꯭ꯔꯦ꯫ ꯌꯨꯀ꯭ꯔꯦꯟ ꯂꯥꯟꯒꯤ ꯊꯥ 6 ꯍꯦꯜꯂꯛꯈꯤꯕꯒ ꯐꯣꯡꯈꯤꯕ 31ꯒꯤ ꯍ꯭ꯌꯨꯃꯦꯅꯤꯇꯦꯔꯤꯌꯟ ꯄꯣꯂꯤꯁꯤ ꯑꯗꯨꯅ ꯔꯁꯤꯌꯥꯅ ꯔꯁꯤꯌꯟ ꯋꯥꯔꯜꯒꯤ ꯇ꯭ꯔꯦꯗꯤꯁꯟꯁꯤꯡ ꯑꯃꯁꯨꯡ ꯑꯥꯏꯗꯤꯌꯦꯜꯁꯤꯡ ꯉꯥꯛꯀꯅꯤ ꯑꯃꯁꯨꯡ ꯃꯥꯡꯂꯣꯝꯗ ꯄꯨꯈꯠꯅꯕ ꯍꯣꯠꯅꯒꯅꯤ ꯍꯥꯏꯔꯦ꯫ ꯔꯁꯤꯌꯟ ꯐꯦꯗꯔꯦꯁꯟꯅ ꯃꯄꯥꯟ ꯂꯩꯕꯥꯛꯇ ꯂꯩꯕ ꯃꯈꯣꯏꯒꯤ ꯃꯤꯑꯣꯏꯁꯤꯡꯕꯨ ꯃꯈꯣꯏꯒꯤ ꯍꯛꯁꯤꯡ ꯃꯄꯨꯡ ꯐꯥꯍꯟꯕꯗ ꯃꯈꯣꯏꯒꯤ ꯏꯟꯇꯔꯦꯁꯁꯤꯡ ꯉꯥꯛꯅꯕ ꯑꯃꯁꯨꯡ ꯃꯈꯣꯏꯒꯤ ꯔꯁꯤꯌꯟ ꯀꯜꯆꯔꯦꯜ ꯑꯥꯏꯗꯦꯟꯇꯤꯇꯤ ꯉꯥꯛꯇꯨꯅ ꯊꯝꯕꯗ ꯁꯧꯒꯠꯄ ꯄꯤꯔꯤ ꯍꯥꯏꯅ ꯃꯤꯅꯤꯁꯇ꯭ꯔꯤ ꯑꯗꯨꯅ ꯍꯥꯏꯈꯤ꯫ ꯚ꯭ꯂꯦꯗꯤꯃꯤꯔ ꯄꯨꯇꯤꯟꯅ ꯖꯤꯑꯣꯄꯣꯂꯤꯇꯤꯀꯦꯜꯒꯤ ꯃꯥꯡ ꯇꯥꯛꯄꯒꯤ ꯊꯧꯗꯣꯛ ꯑꯃꯅꯤ ꯍꯥꯏꯈꯤꯕ 1991ꯗ ꯁꯣꯚꯤꯌꯦꯠ ꯌꯨꯅꯤꯌꯟ ꯀꯥꯏꯈꯤꯕ ꯃꯇꯝ ꯑꯗꯨꯗ ꯅꯧꯅ ꯃꯅꯤꯡ ꯇꯝꯈꯤꯕ ꯁ꯭ꯇꯦꯠꯁꯤꯡꯗ ꯔꯁꯤꯌꯥꯒꯤ ꯃꯄꯥꯟꯗ ꯂꯩꯈꯤꯕ ꯏꯊꯅꯤꯛ ꯔꯁꯤꯌꯟ ꯃꯤꯂꯤꯌꯟ 25ꯔꯣꯝꯒꯤ ꯑꯋꯥꯕ ꯃꯔꯥꯏꯕꯛ ꯑꯗꯨꯒꯤ ꯃꯇꯥꯡꯗ ꯃꯍꯥꯛꯅ ꯆꯍꯤ ꯀꯌꯥꯗꯒꯤ ꯍꯧꯅ ꯉꯥꯡꯗꯨꯅ ꯂꯥꯛꯈꯤꯕꯅꯤ꯫ ꯔꯁꯤꯌꯥꯅ ꯃꯈꯥ ꯇꯥꯅ ꯕꯦꯜꯇꯤꯛꯁꯇꯒꯤ ꯁꯦꯟꯇ꯭ꯔꯦꯜ ꯑꯦꯁꯤꯌꯥ ꯐꯥꯎꯕꯕꯨ ꯃꯈꯣꯏꯒꯤ ꯏꯊꯤꯜ ꯃꯈꯥꯗ ꯂꯩꯐꯝ ꯊꯣꯛꯄ ꯍꯥꯟꯅꯒꯤ ꯁꯣꯚꯤꯌꯦꯠ ꯁ꯭ꯄꯦꯁ ꯑꯗꯨꯅꯤ ꯍꯥꯏꯅ ꯂꯧꯏ꯫ ꯑꯗꯨꯕꯨ ꯃꯁꯤ ꯍꯥꯏꯔꯤꯕ ꯂꯩꯕꯥꯛꯁꯤꯡ ꯑꯗꯨꯒꯤ ꯀꯌꯥꯅ ꯑꯃꯁꯨꯡ ꯅꯣꯡꯆꯨꯞꯅ ꯌꯥꯝꯅ ꯀꯟꯅ ꯌꯥꯅꯤꯡꯗꯕ ꯋꯥꯈꯜꯂꯣꯟ ꯑꯃꯅꯤ꯫ ꯁ꯭ꯂꯦꯚꯤꯛ ꯅꯦꯁꯟꯁꯤꯡ ꯆꯥꯏꯅꯥ ꯑꯃꯁꯨꯡ ꯏꯟꯗꯤꯌꯥꯒ ꯔꯁꯤꯌꯥꯅ ꯇꯦꯡꯕꯥꯡꯅꯕ ꯍꯦꯟꯒꯠꯀꯗꯕꯅꯤ ꯑꯃꯁꯨꯡ ꯃꯤꯗꯜ ꯏꯁ, ꯂꯦꯇꯤꯟ ꯑꯃꯦꯔꯤꯀꯥ ꯑꯃꯁꯨꯡ ꯑꯐ꯭ꯔꯤꯀꯥꯗ ꯔꯁꯤꯌꯥꯒꯤ ꯃꯔꯤꯁꯤꯡ ꯑꯗꯨꯁꯨ ꯍꯦꯟꯅ ꯀꯟꯈꯠꯍꯟꯒꯅꯤ ꯍꯥꯏꯅ ꯑꯅꯧꯕ ꯄꯣꯂꯤꯁꯤ ꯑꯗꯨꯅ ꯍꯥꯏꯔꯦ꯫ ꯔꯁꯤꯌꯥꯅ 2008ꯇ ꯖꯣꯔꯖꯤꯌꯥꯒꯤ ꯃꯥꯌꯣꯛꯇ ꯇꯧꯈꯤꯕ ꯂꯥꯟ ꯑꯗꯨꯒꯤ ꯃꯇꯨꯡ ꯃꯣꯁꯀꯣꯅ ꯃꯅꯤꯡ ꯇꯝꯕ ꯂꯩꯕꯥꯛꯁꯤꯡꯅꯤ ꯍꯥꯏꯅ ꯔꯤꯀꯣꯛꯅꯥꯏꯖ ꯇꯧꯈꯤꯕ ꯖꯣꯔꯖꯤꯌꯥꯒꯤ ꯂꯝꯗꯝ ꯑꯅꯤ, ꯑꯕꯈꯥꯖꯤꯌꯥ ꯑꯃꯁꯨꯡ ꯑꯣꯁꯦꯇꯤꯌꯥꯒ ꯂꯣꯏꯅꯅ ꯅꯣꯡꯄꯣꯛ ꯊꯪꯕ ꯌꯨꯀ꯭ꯔꯦꯟꯗ ꯃꯆꯦꯠ ꯇꯥꯕ ꯑꯅꯤ, ꯗꯣꯅꯦꯠꯁꯀꯥ ꯄꯤꯄꯜꯁ ꯔꯤꯄꯕ꯭ꯂꯤꯛ ꯑꯃꯁꯨꯡ ꯂꯨꯍꯥꯟꯁ ꯄꯤꯄꯜꯁ ꯔꯤꯄꯕ꯭ꯂꯤꯛꯀ ꯂꯩꯅꯕ ꯃꯔꯤꯁꯤꯡ ꯃꯣꯁꯀꯣꯅ ꯃꯈꯥ ꯇꯥꯅ ꯍꯦꯟꯅ ꯆꯦꯠꯁꯤꯜꯍꯜꯂꯛꯀꯅꯤ ꯍꯥꯏꯅ ꯑꯅꯧꯕ ꯐꯣꯔꯦꯟ ꯄꯣꯂꯤꯁꯤ ꯑꯗꯨꯅ ꯍꯥꯏꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫